कितना मिलेगा? इससे अगर बेचे तो? ये बेचना है तो कम से कम ये 10 रुपया, 10 रुपया पकड़ो। ये क्या चीज़ है? 10 रुपया पकड़ो। क्या चीज़ है ना बोले? हम लोग के भाषा में जोंगचाक बोलते हैं। ꯀꯩꯅꯣ ꯏꯁꯤꯡꯗꯨ ꯂꯦꯞꯄꯨ ꯌꯥꯗꯦ ꯇꯧꯔꯤꯁꯦ꯫ ꯉꯥꯛꯇꯪ ꯑꯗꯨꯃꯥꯏꯅ ꯊꯝꯃꯒꯦ꯫ इधर उधर मत आओ, उधर जाओ, भागो। कुछ मिलने वाला नहीं है भाई, एक ठो भी नहीं खिलाएगा हम। इसका दाम कितना है ना भाई? हंसो मत, नशा करने टाइम भाई, लाइव चल रहा है भाई, है ना? ठीक, उल्टा उल्टा मत बोलो भाई। हम ऐसा नहीं है, हम खाना खाना टाइम, खाना खाएगा ना, नशा करेगा ना, कोई किसी से बात नहीं करता है ना, चुपचाप नशा करता है। हाँ, किसी को बुलाएगा नहीं। मेरे बहुत बोला था, कोई फायदा नहीं है। एक आदमी खाना फ्री, मेरे साथ खाना किसी का नहीं था। तुम तो भाई इतना सुस्ती लगता है भाई, हमको भी नहीं क्या? अभी नहीं हो उधर में। ꯁꯤ ꯍꯧꯖꯤꯛ ꯉꯁꯤꯒꯤ ꯁꯤ ꯂꯥꯏ ꯈꯔ ꯊꯥꯗꯣꯛꯄꯤꯒꯦ꯫ ꯆꯤꯡꯗ ꯆꯥꯕꯅꯤꯅꯀꯣ, ꯂꯥꯏ ꯊꯥꯗꯣꯛꯇ꯭ꯔꯗꯤ ꯅꯨꯡꯉꯥꯏꯇꯦꯕ꯫ ꯁꯤ ꯑꯌꯨꯛꯀꯤ ꯆꯥꯛ ꯋꯥꯟꯕꯅꯤ꯫ ꯑꯗꯨꯅ ꯆꯥꯛ ꯄꯨ ꯂꯥꯛꯑꯕꯅꯤ ꯑꯃꯨꯛꯇ ꯇꯤꯐꯤꯟꯗ ꯍꯥꯞꯄꯒ꯫ ꯍꯧꯖꯤꯛ ꯑꯌꯨꯛ ꯉꯟꯇꯥꯒꯤ ꯆꯔꯥ ꯋꯥꯟꯕꯅꯤ꯫ पेड़ के ऊपर चढ़ के बेलना पड़ेगा। ꯁꯣꯝꯗꯁꯨ ꯑꯃ ꯅꯥꯁꯇꯥ ꯇꯧꯔꯤ꯫ ꯌꯣꯡꯆꯥꯛ ꯃꯄꯥꯟ ꯑꯃꯦꯠꯄ ꯑꯃ ꯌꯥꯎꯔꯦ꯫ ꯑꯩ ꯆꯅꯝ ꯃꯔꯨ ꯑꯃꯒ ꯇꯤꯜꯍꯧꯒ, ꯑꯩꯒꯤ ꯁꯣꯝꯗ ꯑꯩꯒꯤ ꯌꯦꯔꯨꯝꯒ ꯆꯅꯥꯒ ꯑꯥꯂꯨꯒ ꯇꯧꯔꯒ ꯈꯥꯃꯦꯟ ꯑꯁꯤꯟꯕꯤ ꯇꯧꯔꯒ ꯉꯧꯕꯅꯤ꯫ ꯁꯤ ꯉꯔꯥꯡ ꯊꯣꯡꯕꯅꯤ꯫ ꯑꯌꯨꯛꯇ ꯊꯣꯡꯕꯗꯣ ꯈꯔ ꯉꯝꯗꯕ, ꯋꯥꯕ ꯍꯥꯏꯇꯥꯔꯦꯀꯣ, ꯍꯧꯒꯠꯄꯗꯣ ꯇꯟꯕ꯫ ज़्यादा मत हिलाओ रे भाई तू। इधर हम लोग खाया नाश्ता कर रहा है, तुम लोग हिला रहे इधर में भाई। ये देखो, ꯃꯤ ꯆꯥꯛ ꯆꯥꯔꯤ ꯁꯣꯝꯗ ꯀꯟꯅ ꯃꯥꯅ ꯀꯟꯅ ꯅꯣꯝꯃꯛꯏꯅꯦ꯫ ꯆꯥꯛ ꯃꯔꯛꯇ ꯇꯥꯔꯛꯑꯗꯤ ꯐꯠꯇꯕ꯫ ꯑꯩ ꯃꯣꯏꯁꯦ ꯑꯉꯥꯡ ꯍꯥꯏꯁꯤ ꯑꯉꯥꯡꯅꯤꯀꯣ꯫ ꯑꯉꯥꯡ ꯍꯥꯏꯁꯤ ꯑꯉꯥꯡꯅꯤ꯫ ꯒ꯭ꯌꯥꯟ ꯇꯥꯗꯕ ꯑꯉꯥꯡ ꯍꯥꯏꯁꯦ꯫ ꯆꯍꯤ ꯁꯨꯗꯅ ꯇꯧꯔꯤꯁꯦ꯫ ꯅꯍꯥꯟꯉꯩꯗꯤ ꯇꯤꯐꯤꯟ ꯃꯆꯥꯗ ꯆꯥꯔꯝꯕꯅꯤꯀꯣ, ꯆꯥꯃꯁ ꯇꯧꯔꯒ꯫ ꯑꯗꯣ ꯂꯥꯗ ꯆꯥꯅꯤꯡꯉꯦꯗꯅ ꯑꯩꯁꯦ ꯂꯥꯗ ꯑꯣꯏꯅ ꯆꯥꯔꯕꯅꯤ꯫ ꯂꯥ ꯆꯥꯕꯁꯦ ꯑꯃꯨꯛꯁꯨ ꯀꯩ ꯍꯥꯏꯇꯥꯔꯦꯀꯣ, ꯌꯥꯝꯅ ꯅꯨꯡꯁꯤꯔꯛꯄ ꯀꯣ꯫ ꯃꯇꯝ ꯑꯃꯗ ꯂꯥꯗ ꯑꯗꯨꯝ ꯆꯥꯔꯝꯃꯦꯕ꯫ ꯃꯇꯝ ꯕꯟꯗ꯭ꯔꯥ ꯆꯥꯅꯔꯁꯨ ꯑꯗꯨꯝ ꯂꯥꯁꯤꯗ ꯆꯥꯔꯝꯃꯦ꯫ ꯌꯦꯡꯉꯨꯁꯦ, ꯁꯤ ꯌꯥꯝꯃꯟꯕ꯭ꯔꯥ ꯁꯤꯕꯣ? ꯉꯥ ꯆꯥꯅꯤꯡꯉꯦꯅꯦ ꯑꯩꯈꯣꯏ ꯃꯤꯇꯩꯒꯤ ꯆꯤꯟꯖꯥꯛꯁꯦ꯫ ꯁꯤꯒꯨꯝꯕ ꯌꯦꯡꯉꯨꯁꯦ꯫ ꯈꯔ ꯂꯦꯜꯂꯨꯔꯥ? ꯈꯔ ꯂꯦꯜꯂꯨꯔꯥ ꯁꯤꯗ? ꯑꯩ ꯄꯤꯖꯗꯣꯏꯅꯣ ꯅꯉꯣꯟꯗ? ꯄꯤꯖꯅꯤ꯫ ꯄꯤꯖꯗ ꯇꯥꯔꯗꯤ ꯈꯤꯇꯪ ꯄꯤꯖꯗꯣꯏꯅꯤ꯫ ꯄꯤꯖꯗꯗꯤ ꯇꯧꯍꯩꯗꯦ, ꯐꯠꯇꯦ꯫ ꯑꯩ ꯈꯣꯡ ꯍꯥꯝꯒꯅꯦꯕ, ꯈꯪꯕ꯭ꯔꯥ? ꯑꯩ ꯄꯨꯛ ꯅꯥꯅꯦꯕ꯫ ꯑꯩ ꯌꯥꯝꯃꯟꯕ ꯁꯤꯅꯤ꯫ ꯈꯤꯇꯪ ꯑꯣꯏꯔꯁꯨ ꯑꯩ ꯄꯤꯒꯦ, ꯃꯅꯝꯗ ꯅꯝꯍꯜꯂꯁꯨ ꯅꯝꯍꯟꯒꯦꯕ꯫ ꯁꯦ, ꯁꯦ, ꯄꯥꯏꯌꯨꯁꯦ꯫ ꯍꯣꯏ꯫ ꯁꯤ ꯄꯤꯒꯣ ꯃꯉꯣꯟꯗ꯫ ꯌꯥꯝꯃꯟꯕꯁꯦ? ꯈꯔ ꯂꯦꯜꯂꯨꯁꯤꯔꯣ? ꯃꯔꯨ ꯑꯅꯤꯃꯨꯛ ꯊꯥꯗꯔ ꯄꯤꯁꯤꯔꯥ? ꯇꯧꯗꯣꯏꯅꯤ꯫ ꯃꯃꯜ ꯂꯩꯕ ꯄꯣꯠꯅꯦ ꯑꯗꯨ ꯈꯪꯕ꯭ꯔꯥ? ꯃꯤꯉꯣꯟꯗ ꯄꯤꯖꯅꯤꯡꯗꯦꯕ꯫ ꯌꯣꯡꯆꯥꯛ ꯃꯄꯥꯟꯒꯗꯤ ꯐꯪꯄꯣꯠꯇꯦꯅꯦ꯫ ꯅꯨꯡꯁꯤꯅ ꯄꯤꯖꯕ ꯇꯥꯔꯦ꯫ ꯂꯣꯏ ꯇꯦꯡꯉꯕꯅꯤ, ꯑꯃꯐꯥꯎ ꯂꯩꯍꯟꯗ꯭ꯔꯕꯅꯤ꯫ ꯆꯥꯛ ꯆꯥꯕ ꯃꯇꯝꯗ ꯆꯥꯛ ꯂꯦꯝꯍꯟꯕ ꯌꯥꯗꯦ꯫ ꯆꯥꯛ ꯂꯦꯝꯃꯕ ꯏꯃꯨꯡꯒꯤ ꯃꯤ ꯑꯃ ꯅꯥꯗ꯭ꯔꯣꯕꯅꯤ꯫ ꯏꯁꯥ ꯈꯪꯗꯦ, ꯑꯗ ꯏꯃꯨꯡꯒꯤ ꯃꯤ ꯈꯪꯗꯦꯀꯣ꯫ ꯌꯥꯔꯤꯉꯩꯗꯤ ꯆꯥꯛ ꯂꯦꯝꯍꯟꯒꯅꯨ꯫ ꯆꯥꯛ ꯆꯥꯕ ꯃꯇꯝꯗ ꯂꯦꯝꯕ ꯇꯥꯔꯒꯁꯨ ꯆꯥꯛ ꯃꯔꯨ ꯑꯃ ꯆꯥꯔꯒ ꯃꯅꯝ ꯅꯝꯃꯒ ꯊꯝꯈꯤꯕ ꯈꯪꯗꯦꯀꯣ꯫ ꯑꯗꯨꯃꯥꯏꯅ ꯇꯧꯕ ꯇꯥꯔꯦ꯫ ꯆꯥꯛ ꯂꯦꯝꯃꯒꯗꯤ ꯅꯥꯏꯌꯦꯕ꯫ ꯆꯥꯛꯇ ꯏꯁꯤꯡ ꯊꯣꯛ ꯍꯩꯖꯤꯟꯕ ꯌꯥꯗꯦ, ꯆꯥꯛ ꯂꯦꯝꯃꯒꯁꯨ꯫